ꯔꯟꯖꯤꯠꯇꯁꯨ ꯈꯔ ꯅꯝꯕꯤꯌꯨꯍꯦ, ꯅꯪ ꯑꯩꯉꯣꯟꯗ ꯅꯝ ꯂꯩꯔꯦ꯫ ꯅꯪꯒꯤ ꯍꯦꯔꯣꯅ ꯁꯥꯎꯔꯅꯤ ꯂꯥꯁꯇ꯫ ꯍꯥꯏꯕ ꯃꯣꯏꯒꯤ ꯀꯩꯀꯥ ꯅꯨꯗꯜꯁ ꯑꯗꯩꯗꯤ ꯇꯟ ꯀꯩꯀꯥ, ꯅꯥꯟ ꯀꯩꯀꯥ ꯆꯥꯅꯤ ꯍꯥꯏꯕꯗꯣ꯫ ꯏꯆꯟꯗꯤ ꯀꯩ ꯍꯥꯏꯅꯤꯡꯉꯤ? ꯃꯐꯝꯁꯦ ꯅꯨꯡꯉꯥꯏꯕ꯭ꯔꯥ? ꯌꯥꯝꯅ ꯅꯨꯡꯉꯥꯏꯖꯔꯦ꯫ Cool, serene, you feel very collected. ꯑꯗꯣ ꯃꯔꯨꯑꯣꯏꯅ ꯃꯩꯇꯩ ꯃꯆꯥ ꯑꯃꯅ ꯃꯩꯇꯩ ꯃꯆꯥ ꯑꯃ ꯀꯧꯅꯤꯡꯗꯕꯅꯤ꯫ But Abhijit very different. ꯌꯥꯝꯅ ꯄꯦꯜꯂꯤ꯫ ꯑꯩ ꯑꯦꯄ꯭ꯔꯤꯁꯤꯌꯦꯠ ꯇꯧꯔꯤ꯫ ꯃꯌꯥꯝ ꯄꯨꯝꯅꯃꯛꯄꯨ ꯑꯦꯝꯄꯨꯇꯤ ꯅꯥꯎꯒꯤ ꯆꯦꯅꯦꯜꯗ ꯇꯔꯥꯝꯅ ꯑꯣꯛꯆꯔꯤ꯫ आप सभी को एम्पुटी now के चैनल में तहे दिल से स्वागत करता हूँ। ꯃꯌꯥꯝ, ꯉꯁꯤꯗꯤ ꯏꯅꯥꯎ ꯑꯅꯤꯈꯛ ꯀꯣ, ꯅꯍꯥꯟꯒꯤ ꯊꯦꯡꯅꯔꯝꯕ ꯑꯩꯈꯣꯏꯒꯤ ꯒꯨꯍꯥꯇꯤꯒꯤ ꯎꯂꯨꯕꯥꯔꯤꯒꯤ ꯏꯅꯥꯎ ꯑꯅꯤꯁꯦ, ꯃꯈꯣꯏꯅ ꯔꯤꯖꯣꯔꯠ ꯑꯃꯗ ꯗꯗꯥꯕꯨ ꯀꯣꯏꯕ ꯄꯨꯕꯤꯒꯦꯅ ꯑꯩ ꯊꯣꯛꯂꯛꯑꯦꯕꯀꯣ꯫ ꯏꯅꯥꯎ ꯑꯃꯗꯤ ꯌꯥꯎꯔꯦ, ꯑꯗꯨꯒ ꯑꯩꯈꯣꯏ ꯏꯅꯥꯎ ꯑꯃꯈꯛ ꯄꯤꯛ ꯑꯞ ꯇꯧꯒꯅꯤ꯫ ꯏꯅꯥꯎ ꯑꯃꯈꯛ ꯌꯥꯎꯔꯤꯁꯦ ꯃꯃꯤꯡ ꯔꯥꯀꯦꯁ ꯀꯧꯕꯗꯨꯅꯦ, ꯑꯃꯅ ꯔꯟꯖꯤꯠ, ꯎꯂꯨꯕꯥꯔꯤꯗꯒꯤꯅꯦ ꯃꯈꯣꯏ ꯑꯅꯤ꯫ ꯑꯗꯣ ꯏꯅꯥꯎ ꯔꯟꯖꯤꯠꯀꯤ ꯒꯔꯜꯐ꯭ꯔꯦꯟꯁꯨ ꯌꯥꯎꯅꯤ ꯉꯁꯤꯗꯤ꯫ ꯑꯗꯨꯅ ꯕ꯭ꯂꯣꯒ ꯑꯁꯦ ꯅꯨꯡꯉꯥꯏꯒꯅꯤ ꯈꯜꯂꯦ꯫ ꯑꯗꯨꯒ ꯃꯌꯥꯝꯗꯁꯨ ꯁꯛ ꯇꯥꯛꯆꯔꯛꯀꯦ ꯏꯅꯥꯎ ꯑꯅꯤꯁꯦ꯫ ꯑꯗꯨꯒ ꯔꯤꯖꯣꯔꯠꯁꯦ, ꯍꯥꯏꯕꯗꯤ ꯏꯇꯣꯝꯇꯅ ꯃꯣꯏꯅ ꯄꯨꯕꯤꯔꯒ ꯑꯩ ꯌꯦꯡꯊꯣꯛꯄꯕꯨꯗꯤ ꯀꯩꯁꯨ ꯀꯥꯏꯗꯦꯕꯀꯣ꯫ ꯑꯗꯨ ꯑꯩꯅ ꯆꯠꯂꯒ ꯍꯥꯏꯗꯤ ꯃꯐꯝꯗꯣ ꯐꯖꯔꯝꯃꯗꯤ ꯃꯌꯥꯝꯗꯁꯨ ꯎꯠꯆꯔꯛꯀꯦꯅ ꯕ꯭ꯂꯣꯒ ꯑꯁꯦ ꯅꯝꯖꯔꯛꯄꯅꯤꯀꯣ꯫ आज मेरा दो जो भाई है उलूबारी से, गुवाहाटी से, उन दोनों ने प्लान किया कि मुझे एक रिजॉर्ट में ले जाएंगे। और दो जो भाई है, एक का नाम रंजीत है, एक का नाम राकेश है, और रंजीत का गर्लफ्रेंड भी जाएगा हम लोग के साथ, तो उन लोगों के साथ भी जान पहचान करवाएंगे। और मैं अकेले जा सकता था, लेकिन आप लोगों को भी दिखाने के लिए मैंने ब्लॉग बनाया है। तो उम्मीद करता हूँ आप लोगों को अच्छा लगेगा। ꯑꯗꯣ ꯔꯥꯀꯦꯁꯇ ꯑꯩ ꯁꯛ ꯈꯪꯅꯍꯜꯂꯛꯀꯦ, ꯔꯥꯀꯦꯁꯀ ꯁꯛ ꯖꯥꯟ ꯄꯍꯆꯥꯟ꯫ ꯔꯥꯀꯦꯁ, ꯍꯥꯏ ꯑꯝꯇ ꯇꯧ꯫ ꯍꯥꯏ ꯃꯌꯥꯝ ꯇꯧ꯫ ꯍꯥꯏ ꯃꯌꯥꯝ꯫ ꯑꯗꯨꯗ ꯑꯥꯗ ꯌꯧꯔꯒ ꯃꯣꯏꯅꯤ ꯄꯤꯛ ꯑꯞ ꯇꯧꯔꯒ ꯑꯩꯈꯣꯏ ꯃꯊꯪ ꯇꯥꯕ ꯎꯠꯆꯔꯛꯑꯒꯦ ꯍꯥꯏꯕ ꯇꯥꯔꯦ꯫ ꯔꯟꯖꯤꯠꯀ ꯃꯥꯒꯤ ꯒꯔꯜꯐ꯭ꯔꯦꯟꯒ ꯂꯥꯛꯄ ꯍꯧꯔꯦ꯫ ꯃꯈꯣꯏꯗ ꯍꯥꯏ ꯇꯧꯍꯜꯂꯛꯀꯦ꯫ ꯌꯧꯁꯤꯜꯂꯦ꯫ ꯔꯟꯖꯤꯠꯁꯨ ꯌꯧꯔꯦ꯫ ꯔꯟꯖꯤꯠ, ꯍꯥꯏ ꯇꯧꯔꯣ꯫ ꯁꯣꯝꯗ ꯃꯥꯏ ꯒꯔꯜꯐ꯭ꯔꯦꯟ ꯂꯩꯔꯦ꯫ ꯍꯥꯏ ꯇꯧꯔꯣ, ꯏꯆꯟ꯫ ꯍꯥꯏ꯫ ꯏꯆꯟꯒꯤ ꯃꯤꯡꯗꯣ ꯀꯩꯅꯣ ꯑꯝꯇ ꯃꯌꯥꯝꯗ ꯍꯥꯏꯕꯤꯌꯣ꯫ ꯑꯩꯒꯤ ꯃꯤꯡꯁꯦ ꯕꯤꯅꯣꯗꯤꯅꯤ ꯀꯧꯖꯩꯌꯦ꯫ ꯕꯤꯅꯣꯗꯤꯅꯤ ꯀꯧꯋꯦ꯫ ꯔꯟꯖꯤꯠ, ꯆꯥꯛ ꯏꯁꯤꯡ ꯆꯥꯁꯤꯜꯂꯕꯣ ꯈꯔ? थोड़ा हाँ, क्या है? ꯑꯠꯆꯥ, ꯀꯩꯅꯣ ꯃꯩꯇꯩꯂꯣꯟ ꯈꯪꯗ꯭ꯔꯣ ꯔꯟꯖꯤꯠ ꯅꯪ? ꯃꯣꯏꯅ ꯎꯂꯨꯕꯥꯔꯤꯗ ꯂꯩꯕꯩ ꯈꯔ ꯈꯣꯏꯕ, ꯑꯗꯣ ꯑꯩꯈꯣꯏ ꯃꯐꯝꯗꯁꯨ ꯔꯤꯖꯣꯔꯠꯇꯣ ꯐꯖꯩꯀꯣ꯫ ꯐꯔꯦ, ꯆꯠꯂꯒ ꯌꯦꯡꯉꯁꯤ꯫ ꯑꯩꯈꯣꯏ ꯔꯥꯀꯦꯁꯁꯨ ꯂꯩꯔꯦ ꯁꯤꯗꯩꯁꯤꯒ, ꯑꯗꯨꯗꯤ ꯃꯈꯥ ꯇꯥꯕ ꯑꯥꯗ ꯃꯇꯨꯡ ꯇꯥꯕ ꯕ꯭ꯂꯣꯛꯇꯣ ꯍꯥꯞꯆꯔꯛꯑꯒꯦ ꯍꯥꯏꯕ ꯇꯥꯔꯦ꯫ ꯃꯤ ꯂꯥꯛꯏ ꯏꯕꯦꯝꯃ꯫ ꯃꯌꯥꯝ, KM9 ꯌꯧꯁꯤꯜꯂꯦ ꯑꯩꯈꯣꯏ꯫ KM9 ꯍꯧꯖꯤꯛꯀꯤ ꯃꯈꯣꯏꯅ ꯍꯥꯏꯔꯤꯕ ꯔꯤꯖꯣꯔꯠꯁꯦ ꯃꯁꯤꯅꯦ꯫ KM9ꯗꯨꯒ ꯅꯝꯃꯨꯅ ꯀꯔꯥꯏ ꯅꯝꯃꯤꯅꯣ? ꯊꯧꯖꯤꯟꯈ꯭ꯔꯁꯦ ꯃꯊꯛꯐꯥꯎ꯫ ꯃꯊꯛꯐꯥꯎ ꯊꯧꯖꯤꯟꯈ꯭ꯔꯗꯕꯅꯦ꯫ ꯄꯥꯔꯀꯤꯡ ꯂꯩ ꯍꯥꯏꯗꯨꯗꯤ꯫ ꯄꯥꯔꯀꯤꯡ꯫ KM9 ꯌꯧꯖꯔꯦ꯫ KM9ꯗꯤ ꯌꯧꯔꯦ, ꯍꯧꯖꯤꯛ KM10 ꯑꯣꯏꯅ ꯊꯣꯛꯈꯤꯔꯦ꯫ ꯁ꯭ꯋꯥꯏꯗ ꯍꯦꯛꯇ ꯊꯝꯃꯁꯤꯗ ꯑꯩꯈꯣꯏ ꯐꯤꯕꯝ ꯆꯥꯗꯕꯅꯤꯅꯀꯣ꯫ ꯈꯔꯧ ꯈꯔꯧꯕ ꯌꯥꯗꯦ꯫ ꯃꯌꯥꯝ, ꯃꯣꯏꯅ ꯄꯨꯔꯛꯏꯕ, ꯑꯩꯈꯣꯏꯒꯤ ꯔꯟꯖꯤꯠꯅ ꯄꯨꯔꯛꯏꯕ ꯔꯤꯖꯣꯔꯠ ꯑꯁꯤ ꯌꯧꯖꯔꯦ꯫ ꯑꯥꯗ ꯂꯩꯔꯝꯃꯤꯀꯣ꯫ ꯃꯐꯝꯁꯦ ꯌꯥꯝ ꯏꯪ ꯆꯤꯛꯏ, ꯌꯥꯝ ꯅꯨꯡꯉꯥꯏ꯫ ꯑꯗꯨꯒ ꯑꯩꯈꯣꯏꯒꯤ ꯊꯕꯛ ꯁꯨꯔꯤꯕ ꯁ꯭ꯇꯥꯐꯇꯁꯨ ꯃꯩꯇꯩ ꯏꯆꯤꯟ ꯏꯅꯥꯎ ꯌꯥꯝ ꯌꯥꯎꯏ ꯍꯥꯏꯔꯤ꯫ ꯔꯤꯖꯣꯔꯠ ꯑꯁꯦ ꯑꯁꯤꯗ ꯂꯩꯔꯦ, ꯃꯣꯏ ꯆꯪꯕ ꯍꯧꯔꯦ꯫ ꯆꯪꯃꯤꯟꯅꯔꯁꯤꯀꯣ ꯃꯌꯥꯝ꯫ हम लोग पहुंच चुके हैं रिजॉर्ट और अभी एंट्री कर रहे हैं। और सुंदर है और बहुत शांत है यहाँ पे। ꯌꯥꯝ ꯏꯪ ꯇꯞꯄꯤ ꯍꯥꯏꯇꯥꯔꯦꯀꯣ꯫ ꯑꯗꯨꯒ ꯌꯥꯝ, ꯍꯥꯏꯗꯤ, ꯀꯣꯛ ꯌꯥꯝꯅ ꯇꯦꯟꯁꯟ ꯂꯩꯕ ꯃꯤ ꯃꯣꯏꯅ ꯄꯨꯕꯤꯔꯛꯏꯁꯦ ꯑꯩꯗꯤ ꯀꯣꯛꯁꯦ ꯈꯔ ꯏꯪꯒꯗꯧ ꯃꯥꯜꯂꯦ ꯍꯥꯏꯇꯥꯔꯦꯀꯣ꯫ ꯑꯗꯨ ꯃꯊꯪ ꯃꯊꯪ ꯅꯝꯖꯔꯛꯀꯦ꯫ ꯏꯆꯟꯒꯤꯗꯤ ꯑꯣꯏꯅ ꯂꯧꯔꯒ ꯑꯩꯒꯤꯗꯨꯒ ꯍꯥꯞꯆꯤꯟ ꯇꯥꯔꯦ꯫ ꯚꯤꯗꯤꯑꯣꯗ ꯅꯠꯇ꯭ꯔꯥ? ꯔꯟꯖꯤꯠꯇꯁꯨ ꯈꯔ ꯅꯝꯕꯤꯌꯨꯍꯦ, ꯅꯪ ꯑꯩꯉꯣꯟꯗꯇ ꯅꯝ ꯂꯩꯔꯦ꯫ ꯅꯪꯒꯤ ꯍꯦꯔꯣꯅ ꯁꯥꯎꯔꯅꯤ ꯂꯥꯁꯇ꯫ ꯑꯩꯈꯣꯏꯒꯤ ꯍꯦꯟꯁꯝ ꯔꯟꯖꯤꯠ ꯏꯅꯥꯎ ꯃꯥꯅꯅꯤ ꯉꯁꯤ ꯃꯐꯝ ꯑꯁꯤꯗ ꯄꯣꯔꯛꯏꯁꯦ꯫ ꯌꯥꯝ ꯏꯪ ꯆꯤꯛꯏ꯫ ꯑꯗꯣ ꯑꯥꯗ ꯐꯖ ꯐꯖꯕ ꯃꯐꯝ ꯂꯩꯕꯀꯣ, ꯑꯗꯨꯕꯨ ꯁꯤꯗꯅ ꯏꯪ ꯆꯤꯛꯏ꯫ ꯏꯪꯅ ꯆꯤꯛꯅꯀꯣ ꯁꯤꯗꯩꯁꯤꯗ ꯆꯤꯡꯁꯨ ꯂꯩꯔꯦ, ꯍꯥ? ꯃꯅꯥꯛꯇꯀꯣ꯫ ꯃꯦꯅꯨꯁꯦꯀꯣ, ꯃꯌꯥꯝ ꯃꯦꯅꯨ ꯎꯠꯄ ꯌꯥꯝ ꯐꯕ ꯑꯃ ꯀꯜꯂꯤ ꯅꯣꯡ ꯅꯤꯅꯤꯁꯦ ꯑꯩꯅ꯫ KM9S꯫ ꯆꯥ, fruit juice, soft drinks, healthy diet꯫ Healthy ꯗꯥꯏꯠꯀꯁꯤꯗꯤ ꯑꯩꯈꯣꯏꯅ ꯀꯥꯏꯗꯩꯅꯣ? ꯑꯦꯄꯦꯇꯥꯏꯖꯔ꯫ ꯑꯩ ꯃꯦꯅꯨꯁꯦ ꯑꯗꯨꯝ ꯎꯠꯂꯛꯑꯒꯦꯀꯣ ꯃꯌꯥꯝ, ꯃꯃꯜꯁꯤꯒ ꯑꯗꯨꯝ ꯌꯥꯏ꯫ ꯆꯥꯏꯅꯤꯁꯀꯁꯨ ꯂꯩꯔꯦ꯫ ꯃꯃꯜꯗꯤ ꯃꯌꯥꯝ ꯑꯗꯨꯝ ꯌꯥꯏ꯫ ꯊꯣꯛꯂꯛꯑꯗꯤ ꯑꯗꯨꯝ ꯂꯥꯛꯄ ꯌꯥꯔꯦ ꯍꯥꯏꯇꯥꯔꯦꯀꯣ꯫ ꯑꯩꯅ ꯆꯥꯗꯣꯏꯁꯤꯁꯨ ꯔꯥꯏꯁ ꯑꯥꯏꯇꯦꯝꯅꯤꯀꯣ꯫ ꯆꯥꯛ ꯆꯥꯗꯣꯏꯅꯦ꯫ ꯑꯇꯣꯞꯄꯗꯤ ꯆꯥꯒꯟꯗꯦ ꯑꯩꯁꯦ꯫ ꯀꯔꯤ ꯍꯥꯏꯅꯤꯡꯉꯤ? ꯃꯐꯝꯁꯦ ꯅꯨꯡꯉꯥꯏ, ꯏꯆꯤꯛ ꯆꯤꯛꯏ꯫ ꯏꯆꯤꯛ ꯆꯤꯛꯏꯀꯣ? ꯅꯨꯡꯉꯥꯏ꯫ ꯏꯆꯟꯗꯤ ꯀꯔꯤ ꯍꯥꯏꯅꯤꯡꯉꯤ? ꯃꯐꯝꯁꯦ ꯅꯨꯡꯉꯥꯏꯕ꯭ꯔꯥ? ꯌꯥꯝꯅ ꯅꯨꯡꯉꯥꯏꯖꯔꯦ꯫ Cool, serene. You feel very collected when you come here. It's very scenic. Everywhere natural beauty is there, and you'll find more, you'll explore more. Ranjit, ꯅꯪꯗꯤ ꯅꯨꯡꯉꯥꯏꯕ꯭ꯔꯥ? ꯀꯃꯥꯏꯅ ꯇꯧꯏ? It's very good, ꯗꯥꯅꯥꯎ꯫ ꯌꯥꯝ ꯅꯨꯡꯉꯥꯏꯀꯣ꯫ ꯑꯗꯣ ꯃꯣꯏꯅꯤꯁꯦ ꯃꯌꯥꯝ ꯀꯨꯏꯗꯤ ꯀꯨꯏꯗ꯭ꯔꯕꯅꯤꯀꯣ ꯂꯨꯍꯣꯡꯕ꯫ ꯑꯩ ꯁꯕꯁꯀ꯭ꯔꯥꯏꯕꯔ ꯂꯣꯏ ꯀꯧꯒꯅꯤ ꯍꯥꯏꯕꯅꯤ ꯃꯥꯅ꯫ ꯄꯥꯈꯠꯈꯤꯗꯅ ꯑꯃꯨꯛ, 60,000ꯅꯤ ꯍꯥꯏꯖꯤꯜꯂꯛꯄꯗ꯫ ꯄꯥꯄꯨꯅ ꯂꯣꯏ ꯁꯤꯟꯒꯅꯤ ꯍꯥꯏ ꯑꯦꯔꯦꯟꯖꯤꯡ, ꯑꯗꯨꯒ ꯄꯥꯄꯨꯅ ꯂꯣꯏꯅꯃꯛ ꯃꯥꯅ ꯃꯇꯦꯡ ꯄꯥꯡꯒꯅꯤ ꯍꯥꯏꯔꯤ꯫ ꯌꯥꯝ ꯅꯨꯡꯁꯤꯈ꯭ꯔꯕ ꯏꯅꯥꯎꯅꯤ꯫ ꯃꯁꯛꯁꯦ ꯌꯦꯡꯉꯨ, ꯌꯥꯝ ꯅꯨꯡꯁꯤꯗ꯭ꯔꯦ ꯌꯦꯡꯉꯨ꯫ ꯁꯦ, ꯀꯩꯅꯣ ꯇꯧꯔꯕꯅꯦ, ꯑꯩꯈꯣꯏ ꯍꯥꯏꯇꯥꯔꯦ, ꯄꯥꯄꯨꯒꯤ ꯍꯧꯖꯤꯛ ꯅꯤꯉꯣꯜ ꯌꯥꯝ ꯀꯟꯅ ꯊꯤꯖꯔꯤ꯫ ꯃꯁꯛ ꯐꯖ ꯐꯖꯕ ꯅꯨꯄꯤ ꯃꯆꯥꯈꯩꯅ ꯌꯥꯝ ꯏꯪ ꯇꯞꯄ ꯅꯨꯄꯥ ꯃꯆꯥꯁꯦ ꯈꯪꯅꯕꯤꯅꯤꯡꯉꯒꯗꯤ ꯑꯩꯉꯣꯟꯗ ꯏꯟꯁꯇꯥꯒ꯭ꯔꯥꯝꯗ ꯀꯣꯟꯇꯦꯛ ꯇꯧꯕꯤꯔꯛꯑꯣ, ꯑꯗꯨꯒ ꯄꯥꯄꯨꯒ ꯁꯣꯏꯗꯅ ꯈꯪꯅꯕ ꯌꯥꯅꯤ꯫ ꯄꯥꯄꯨꯗꯨ ꯅꯪꯒꯤ ꯍꯧꯈ꯭ꯔꯕꯅꯦ ꯑꯩꯅ ꯊꯤꯕꯀꯣ꯫ ꯍꯥꯏ ꯑꯝꯇ ꯇꯧꯕꯤꯔꯛꯑꯣ꯫ ꯑꯩꯈꯣꯏꯅ ꯑꯥꯏꯇꯦꯝꯁꯦ ꯑꯩꯈꯣꯏ ꯆꯤꯀꯟ ꯀꯔꯤ ꯑꯃ ꯇꯧꯔꯦ, ꯑꯗꯨꯒ ꯆꯥꯛꯀ, ꯑꯩꯈꯣꯏꯗꯤ ꯆꯥꯛꯀꯤ ꯃꯤꯅꯤꯅꯀꯣ꯫ ꯑꯗꯨꯒ ꯏꯆꯟꯈꯣꯏꯅ ꯀꯩꯀꯩ ꯆꯥꯅꯤꯡꯕ ꯑꯗꯨꯝ ꯑꯣꯔꯗꯔ ꯇꯧꯖꯔꯅꯤ꯫ ꯑꯩ ꯆꯥꯛ ꯈꯔ ꯆꯥꯔꯅꯤ꯫ ꯅꯣꯏ ꯀꯩꯀꯩ ꯄꯥꯝꯕ ꯑꯗꯨꯝ ꯑꯣꯔꯗꯔ ꯇꯧꯔꯣ꯫ ꯃꯐꯝꯁꯤꯗꯤ ꯌꯥꯝ ꯏꯪ ꯆꯤꯛꯑꯦ ꯍꯥꯏꯇꯥꯔꯦ꯫ ꯑꯗꯨꯒ ꯁꯤꯒꯤ ꯃꯊꯛꯀꯤ ꯇ꯭ꯔꯤ ꯍꯥꯎꯁꯇꯤ ꯑꯩꯈꯣꯏꯅ ꯂꯧꯒꯦ ꯇꯧꯕꯅꯦꯕꯀꯣ꯫ ꯃꯊꯛꯇ ꯇ꯭ꯔꯤ ꯍꯥꯎꯁ ꯂꯩꯕ ꯃꯌꯥꯝ ꯃꯤ ꯐꯝꯕꯅꯤꯅ ꯈꯤꯇꯪꯗꯤ ꯅꯨꯡꯉꯥꯏꯔꯦꯕ꯫ ꯃꯊꯛꯀꯤ ꯇ꯭ꯔꯤ ꯍꯥꯎꯁꯁꯤꯗꯤ ꯑꯩꯈꯣꯏ ꯐꯪꯗ꯭ꯔꯤꯕ, ꯑꯗꯨꯅ ꯃꯈꯥꯗ ꯑꯣꯏꯅ ꯂꯥꯛꯑꯒ ꯑꯩꯈꯣꯏꯅ ꯇꯧꯔꯦ ꯍꯥꯏꯕ ꯇꯥꯔꯦ꯫ ꯅꯅꯥꯎ ꯀꯃꯥꯏꯅ ꯇꯧꯔꯤ? ꯀꯃꯥꯏꯅ ꯇꯧꯏ? ꯍꯥꯎꯏꯀꯣ? ꯆꯨꯖꯥꯛ ꯑꯉꯧꯕꯅꯦꯕꯀꯣ, ꯂꯧ꯫ ꯁ꯭ꯋꯤꯠ ꯀꯣꯔꯟ ꯐ꯭ꯔꯥꯏ꯫ Sweet corn fry. Starting ꯇꯧꯕꯅꯦꯕꯀꯣ꯫ ꯆꯥꯛ ꯂꯥꯛꯀꯅꯤ, ꯆꯤꯀꯟ ꯑꯣꯔꯗꯔ ꯇꯧꯕꯤꯈ꯭ꯔꯦꯕꯀꯣ ꯏꯅꯥꯎꯁꯤꯡꯅ꯫ ꯍꯣꯏ꯫ ꯌꯥꯝ ꯍꯥꯎꯋꯦ ꯁꯤꯁꯨ꯫ ꯑꯗꯨꯒꯅꯦ, ꯀꯣꯛꯁꯦ ꯌꯥꯝ ꯏꯪꯉꯤ ꯍꯥꯏꯇꯥꯔꯦ꯫ ꯃꯥꯅꯤ, ꯃꯥꯅꯤ꯫ ꯅꯨꯡꯉꯥꯏ, ꯑꯩ ꯅꯨꯡꯉꯥꯏ, ꯂꯥꯛꯄꯗ ꯅꯨꯡꯉꯥꯏ꯫ ꯍꯥꯏꯕꯗꯤ ꯑꯩ ꯇꯁꯦꯡꯅ ꯑꯩ ꯀꯣꯛ ꯁꯥ ꯂꯩꯕꯀꯣ꯫ ꯍꯥꯏꯕꯗꯤ ꯃꯃꯥꯒꯤꯁꯨ ꯈꯣꯡ ꯅꯨꯡꯉꯥꯏꯇꯅ ꯂꯩ꯫ ꯑꯗꯒꯤꯗꯤ ꯃꯃꯥꯒꯤ ꯈꯣꯡꯗꯣ ꯐꯔꯁꯨ ꯆꯤꯛꯄ ꯅꯥꯕ, ꯃꯥꯒꯤ ꯑꯗꯨꯝ ꯇꯦꯟꯁꯟꯗ ꯑꯩꯁꯨ ꯏꯁꯥꯒꯤ ꯐꯤꯕꯝ ꯆꯥꯗꯦꯀꯣ꯫ ꯑꯗꯨꯅ ꯑꯗꯨꯝ ꯅꯨꯡꯉꯥꯏꯇꯦ꯫ ꯑꯗꯨꯒꯤ ꯃꯊꯛꯇ ꯑꯩ ꯌꯨꯇ꯭ꯌꯨꯕꯀꯤ ꯐꯦꯃꯤꯂꯤꯗꯁꯨ ꯂꯣꯏ ꯁꯤꯌꯥꯔ ꯇꯧꯅꯤꯡꯉꯤꯀꯣ꯫ ꯑꯗꯨꯒ ꯏꯅꯥꯎꯈꯩꯅ ꯁꯨꯃꯥꯏꯅ ꯄꯨꯊꯣꯔꯛꯄꯁꯦ ꯋꯥꯈꯜꯁꯦ ꯌꯥꯝ ꯐ꯭ꯔꯦꯁ ꯑꯣꯏ, ꯌꯥꯝ ꯅꯨꯡꯉꯥꯏ ꯍꯥꯏꯕ ꯇꯥꯔꯦ꯫ ꯑꯗꯨꯅ ꯃꯣꯏꯅꯤꯗ thank you ꯍꯥꯏꯅꯤꯡꯉꯤ, ꯁꯤꯗ ꯄꯨꯕꯤꯔꯛꯄꯒꯤ꯫ ꯑꯩꯒꯤ ꯑꯣꯔꯗꯔ ꯍꯥꯟꯅ ꯌꯧꯔꯛꯑꯦꯕꯀꯣ꯫ ꯃꯣꯏꯒꯤꯗꯤ ꯈꯔ ꯇꯞꯅ ꯌꯧꯔꯛꯑꯅꯤ ꯍꯥꯏꯕ, ꯃꯣꯏꯒꯤ ꯀꯩꯀꯥ ꯅꯨꯗꯜꯁ ꯑꯗꯩꯗꯤ ꯃꯣꯏ ꯇꯟ ꯀꯩꯀꯥ, ꯅꯥꯟ ꯀꯩꯀꯥ ꯆꯥꯅꯤ ꯍꯥꯏꯕꯀꯣ꯫ ꯑꯗꯣ ꯑꯩꯗꯤ ꯆꯥꯛ ꯌꯧꯔꯦ, ꯑꯩ ꯍꯥꯟꯅ ꯆꯥꯔꯒꯦ, ꯑꯩ ꯆꯥꯛ ꯂꯥꯝꯃꯦꯕꯀꯣ꯫ ꯐꯔꯦ, ꯐꯔꯦ꯫ ꯑꯗꯨꯅ ꯄꯥꯄꯨ ꯋꯥꯔꯧ ꯌꯥꯗꯦꯀꯣ꯫ ꯋꯥꯔꯧ, ꯋꯥꯔꯧ꯫ ꯑꯩ ꯍꯥꯎ ꯍꯥꯎꯇ ꯌꯦꯡꯉꯦꯀꯣ꯫ ꯌꯦꯡꯕꯁꯦ ꯌꯥꯝ ꯏꯝꯄꯣꯔꯇꯦꯟ ꯑꯣꯏꯌꯦ꯫ ꯅꯠꯇ꯭ꯔꯗꯤ ꯃꯌꯥꯝꯅ ꯂꯥꯛꯑꯀꯥꯟꯗ ꯀꯣꯟ, "ꯒꯨꯍꯥꯇꯤ ꯂꯥꯛꯄꯗ ꯑꯩꯈꯣꯏ ꯁꯤ ꯂꯥꯛꯑꯝꯃꯦ"꯫ ꯁꯥꯗꯨꯁꯨ ꯂꯧꯔꯣ꯫ ꯁꯥ ꯂꯧꯒꯦ, ꯍꯋꯥꯏꯁꯦ ꯍꯥꯟꯅ ꯌꯦꯡꯒꯦ꯫ ꯍꯥꯎꯋꯤ꯫ ꯑꯩꯈꯣꯏꯁꯨ ꯑꯉꯥꯡꯁꯦ ꯍꯥꯎꯋꯦ꯫ ꯑꯗꯨꯒ ꯀꯌꯥꯝ ꯍꯥꯎꯒꯦ? ꯍꯋꯥꯏꯁꯦ ꯄꯨꯔꯥ ꯌꯨꯝꯒꯤ ꯐ꯭ꯂꯦꯕꯔꯅꯦ ꯍꯋꯥꯏ꯫ ꯈ꯭ꯋꯥꯏ ꯃꯔꯨ ꯑꯣꯏꯕꯅꯦ, ꯁꯤꯒꯤ ꯑꯣꯅꯔꯁꯦꯀꯣ, ꯃꯩꯇꯩꯅꯦ, ꯃꯩꯇꯩ꯫ ꯑꯗꯨꯅꯅꯤ ꯍꯥꯏꯕꯗꯤ ꯆꯥꯕꯁꯦ ꯈꯔ ꯐꯖꯅ ꯑꯣꯏ ꯍꯥꯏꯕ ꯇꯥꯔꯦ꯫ ꯁꯥꯗꯨꯗꯤ ꯆꯥꯗꯦ ꯌꯦꯡꯉꯨꯅ, ꯀꯃꯥꯏꯅ ꯇꯧꯏ, ꯀꯃꯥꯏꯅ ꯇꯧꯗꯦ꯫ ꯆꯥꯔꯦꯀꯣ꯫ ꯍꯥꯎꯋꯦ꯫ ꯆꯥ ꯈꯪꯒꯅꯤ, ꯍꯥꯎꯋꯦ꯫ ꯍꯥꯎꯋꯦꯗ꯫ ꯃꯣꯏꯒꯤꯗꯤ ꯈꯔ ꯇꯞꯅ ꯆꯥ ꯇꯥꯔꯦꯀꯣ꯫ ꯑꯩ ꯍꯥꯟꯅ ꯆꯥꯔꯒꯦ꯫ ꯑꯩꯒꯤꯗꯤ ꯆꯥꯕ ꯂꯣꯏꯈ꯭ꯔꯦ꯫ ꯑꯗꯨꯒ ꯄꯥꯄꯨ ꯈꯣꯏꯒꯤ ꯁꯤꯗꯩꯁꯤꯒ ꯇꯟ ꯂꯥꯛꯑꯦ꯫ ꯑꯗꯨꯒ ꯏꯆꯟꯅ ꯆꯧꯃꯤꯟ ꯆꯥꯔꯦ꯫ ꯏꯆꯟꯗꯁꯨ ꯍꯪꯁꯤꯀꯣ꯫ ꯆꯧꯃꯤꯟ ꯍꯥꯎ ꯌꯥꯎꯗꯦ ꯑꯝꯇ ꯆꯥꯔꯒ ꯍꯥꯏꯔꯣꯀꯣ꯫ ꯀꯝꯗꯧꯏ? ꯍꯥꯎꯋꯦ꯫ ꯗꯅꯥꯎ, ꯊꯨꯝꯗꯨꯗꯤ? ꯌꯥꯏꯀꯣ? ꯗꯅꯥꯎ, ꯊꯨꯝꯗꯨꯗꯤ ꯀꯥꯏ? ꯊꯨꯝ ꯄꯤꯈ꯭ꯔꯁꯦ꯫ ꯅꯪꯗꯤ ꯊꯨꯝ ꯌꯥꯝ ꯄꯥꯝꯕ꯭ꯔꯣ ꯍꯥꯏꯁꯦ? ꯁꯤ ꯆꯝꯕ ꯍꯤꯟꯖꯥꯡ ꯃꯍꯤꯁꯦ ꯈꯤꯇꯪ ꯆꯝꯕ꯫ ꯍꯣꯏ, ꯍꯣꯏ꯫ ꯃꯣꯏꯅ ꯇꯟ ꯆꯥꯔꯅꯤ ꯍꯥꯏꯕ ꯄꯥꯄꯨꯅ꯫ ꯁꯣꯝꯗꯅ ꯕꯤꯍꯨꯒꯤ ꯀꯟꯅ ꯚꯤꯗꯤꯑꯣ ꯅꯝꯅꯔꯤ ꯃꯌꯥꯝꯁꯨ꯫ ꯃꯐꯝꯁꯦ ꯌꯥꯝ ꯐꯖꯩ ꯃꯌꯥꯝ꯫ ꯑꯁ, ꯌꯥꯝ ꯏꯪ ꯆꯤꯛꯑꯦꯅꯀꯣ ꯃꯌꯥꯝ, ꯍꯥꯏ ꯀꯥꯟꯅꯗꯦ꯫ ꯃꯥꯏꯟꯁꯦ ꯌꯥꯝ ꯐ꯭ꯔꯦꯁ ꯑꯣꯏ ꯍꯥꯏꯕ ꯇꯥꯔꯦꯀꯣ, ꯃꯣꯏꯅ ꯁꯤꯗ ꯄꯨꯕꯤꯔꯛꯄꯁꯦ꯫ बहुत ही सुंदर लोकेशन है और माइंड को बहुत रिलैक्स मिल चुका है मुझे। अगर आप लोग गुवाहाटी विजिट करते हैं तो इस लोकेशन पर ज़रूर आइएगा। बहुत ही अच्छा लोकेशन है और प्राइस भी बहुत रीजनेबल है और फूड भी बहुत टेस्टी है। the view, ꯗꯗꯥ? ꯌꯥꯝ ꯐꯖꯩ꯫ ꯍꯥꯏꯕꯗꯤ ꯃꯊꯛꯇꯒꯤꯅꯦꯀꯣ, ꯌꯦꯡꯊꯔꯛꯄ ꯀꯥꯟꯗ ꯍꯧꯖꯤꯛꯅ ꯑꯩꯈꯣꯏꯅ ꯂꯩꯔꯛꯏꯁꯦ ꯃꯝꯃꯦꯗꯣ, ꯃꯝꯕꯒꯤꯗꯃꯛꯇꯅ ꯍꯥꯏꯕꯗꯤ ꯚ꯭ꯌꯨꯁꯦ ꯌꯥꯝ ꯐꯖꯩ ꯍꯥꯏꯕ ꯇꯥꯔꯦ꯫ ꯁꯝꯅ ꯍꯥꯏꯔꯕꯗꯀꯣ, ꯑꯩꯈꯣꯏꯒꯤ ꯂꯩꯔꯤꯕ ꯂꯥꯏꯠꯅꯤꯡꯁꯦꯀꯣ, ꯌꯥꯝ ꯐꯖꯩ ꯍꯥꯏꯕ ꯇꯥꯔꯦ꯫ ꯈ꯭ꯋꯥꯏ ꯃꯔꯨ ꯑꯣꯏꯕ ꯑꯩꯅ ꯉꯁꯥꯏ ꯍꯥꯏꯖꯈꯤꯕꯗꯨꯅꯤ, ꯑꯩꯈꯣꯏꯒꯤ ꯍꯧꯖꯤꯛꯀꯤ ꯔꯤꯖꯣꯔꯠ ꯑꯁꯤꯗ ꯂꯥꯛꯄꯗꯀꯣ, ꯑꯗꯨꯒ ꯃꯄꯨꯁꯦ ꯑꯩꯈꯣꯏꯒꯤ ꯍꯥꯏꯕꯗꯤ ꯑꯣꯅꯔꯁꯦꯀꯣ, ꯃꯩꯇꯩ ꯑꯣꯏꯔꯝꯕꯁꯦ, ꯃꯁꯤ ꯍꯥꯏꯕꯗꯤ ꯃꯐꯝ ꯃꯌꯥꯝ ꯆꯠꯂꯦ ꯑꯩꯀꯣ, ꯔꯤꯖꯣꯔꯠꯁꯨ ꯍꯥꯟꯅ ꯆꯠꯄꯗ, ꯑꯗꯨꯒ ꯏꯁꯥꯒꯤ ꯃꯩꯇꯩ ꯑꯃꯅ ꯁꯨꯃꯥꯏꯅ ꯑꯣꯅꯔ ꯑꯣꯏꯕꯤꯔꯝꯕꯁꯦ ꯌꯥꯝ ꯅꯨꯡꯁꯤ ꯍꯥꯏꯕ ꯇꯥꯔꯦ꯫ ꯑꯗꯨꯒ ꯃꯇꯝ ꯃꯇꯥꯡ ꯆꯥꯅ ꯗꯗꯥꯁꯨ ꯂꯥꯛꯄꯗ ꯊꯦꯡꯅꯔꯦ꯫ ꯗꯗꯥꯁꯨ ꯍꯧꯖꯤꯛ ꯐꯝꯃꯤꯟꯅꯔꯤ ꯑꯩꯒꯤ ꯅꯥꯀꯟꯗꯀꯣ꯫ ꯑꯗꯣ ꯗꯗꯥꯒꯤ ꯏꯟꯇ꯭ꯔꯣꯗꯛꯁꯟꯁꯦ ꯃꯁꯥꯅ ꯇꯧꯍꯟꯁꯦꯕꯀꯣ꯫ ꯗꯗꯥꯒꯤ ꯃꯤꯡꯗꯒꯤ ꯀꯩꯗꯒꯤ ꯑꯝꯇꯪ ꯃꯌꯥꯝꯗ ꯈꯪꯅꯤꯡꯉꯝꯒꯅꯤ, ꯍꯥꯏꯕꯤꯌꯨ꯫ ꯍꯥꯏ, ꯑꯩꯒꯤ ꯃꯤꯡ ꯅꯕꯀꯤꯁꯣꯔ ꯀꯧꯔꯤ, ꯌꯨꯝꯅꯥꯛꯅ ꯌꯨꯝꯅꯥꯝꯅꯤ꯫ ꯑꯩꯁꯦ ꯑꯣꯔꯤꯖꯤꯅꯦꯜꯂꯤ ꯑꯩꯗꯤ ꯁꯤꯜꯆꯔꯗꯒꯤꯅꯤ, ꯍꯥꯏꯗꯤ ꯁꯣꯅꯥꯏ ꯍꯥꯏꯇꯥꯔꯦ꯫ ꯑꯗꯨꯒ ꯍꯧꯖꯤꯛꯇꯤ ꯒꯨꯋꯥꯍꯥꯇꯤꯗ ꯁꯦꯇꯜꯅꯤ꯫ ꯑꯩꯒꯤ ꯁꯤꯒꯤ ꯔꯤꯖꯣꯔꯠ ꯃꯆꯥ ꯑꯃ ꯑꯩ ꯑꯦꯇꯦꯝ ꯇꯧꯕꯅꯤ꯫ ꯃꯃꯤꯡꯅ KM9 nest ꯍꯥꯏꯅ ꯊꯣꯜꯂꯤ꯫ ꯑꯁꯤꯁꯦ ꯒꯨꯋꯥꯍꯥꯇꯤꯒꯤ ꯁꯤꯇꯤ ꯕꯥꯎꯟꯗꯔꯤꯗꯒꯤ ꯁꯨꯝ 9 ꯀꯤꯂꯣꯃꯤꯇꯔ ꯗꯤꯁꯇꯦꯟꯁꯇꯅꯤ꯫ ꯍꯥꯏꯔꯨꯔꯒꯗꯤ ꯃꯩꯇꯩ ꯃꯆꯥꯁꯤꯡꯒꯤ ꯑꯣꯏꯅ ꯑꯌꯥꯝꯕ ꯑꯣꯏꯅ ꯑꯩꯍꯥꯛꯁꯨ, ꯑꯩꯈꯣꯏ ꯃꯔꯨꯑꯣꯏꯅ ꯑꯁꯥꯝꯒꯤ ꯑꯣꯏꯕ ꯃꯩꯇꯩ ꯃꯆꯥꯁꯤꯡ first generation businessman or entrepreneur ꯍꯥꯏꯇꯥꯔꯦ꯫ ꯑꯗꯣ ꯑꯩꯍꯥꯛꯀꯤꯗꯤ ꯁꯨꯝ ꯀꯣꯔꯄꯣꯔꯦꯠ ꯑꯦꯛꯁꯄꯤꯔꯤꯌꯦꯟꯁꯁꯦ ꯁꯨꯝ ꯂꯩꯔꯛꯏ, ꯃꯄꯥꯟꯗ ꯀꯔꯤꯗ, ꯑꯦꯕ꯭ꯔꯣꯗꯇ ꯀꯔꯤꯗ ꯑꯩ ꯁꯨꯔꯛꯏ꯫ ꯑꯗꯣ then ꯀꯣꯚꯤꯗꯀꯤ ꯃꯇꯨꯡꯗ ꯑꯩ ꯖꯣꯕ ꯇꯣꯛꯊꯣꯛꯑꯒ ꯑꯁꯤꯃ ꯍꯧꯕꯅꯤ꯫ ꯑꯗꯣ ꯍꯣꯁꯄꯤꯇꯥꯂꯤꯇꯤ ꯏꯟꯗꯁꯇ꯭ꯔꯤꯁꯦ ꯁꯨꯝ ꯄꯥꯝꯃꯝꯃꯤ, ꯑꯦꯟ ꯑꯩꯅ ꯁꯨꯝ ꯀꯔꯤ ꯇꯧꯁꯤꯒꯦ ꯁꯨꯝ ꯈꯟꯕꯗ, ꯑꯩꯈꯣꯏꯒꯤ ꯅꯣꯔꯊ ꯏꯁꯀꯤ ꯑꯣꯏꯅꯗꯤ ꯍꯣꯁꯄꯤꯇꯥꯂꯤꯇꯤ ꯏꯟꯗꯁꯇ꯭ꯔꯤꯅ ꯈ꯭ꯋꯥꯏꯗꯒꯤ ꯕꯦꯁ ꯑꯣꯏꯒꯅꯤ꯫ ꯀꯩꯒꯤꯅꯣ ꯍꯥꯏꯗꯤ ꯑꯩꯅ ꯁꯨꯝ ꯀꯣꯏꯕꯗ ꯎꯕꯗ ꯑꯩꯅ ꯊꯦꯡꯅꯕꯁꯦ ꯒꯦꯞ ꯈꯔ ꯎꯕ ꯐꯪꯉꯤ꯫ ꯑꯗꯨꯒꯤ ꯒꯦꯞꯇꯣ ꯀꯩꯒꯨꯝꯕ ꯀꯅꯥꯒꯨꯝꯕ ꯑꯃꯅ ꯍꯥꯏꯗꯤ ꯐꯤꯜ ꯑꯞ ꯇꯧꯅ ꯀꯩꯒꯨꯝꯕ ꯁꯔꯚꯤꯁ ꯄ꯭ꯔꯣꯚꯥꯏꯠ ꯇꯧ ꯉꯝꯃꯒꯗꯤ, then definitely ꯑꯩꯈꯣꯏ ꯏꯪꯂꯤꯁꯇ ꯍꯥꯏꯔꯒꯅ we can win the customer heart. So that's the motto. ꯑꯗꯨꯒꯤ ꯃꯣꯇꯣꯗꯨꯅ ꯉꯁꯤ ꯆꯍꯤ ꯑꯃ ꯀꯝꯄ꯭ꯂꯤꯠ ꯑꯣꯏꯔꯦ, ꯕꯥꯏ ꯗ ꯒ꯭ꯔꯦꯁ ꯑꯣꯐ ꯏꯁꯣꯔꯒꯤ ꯊꯧꯖꯥꯜꯗꯒꯤ ꯍꯥꯏꯇꯥꯔꯦ꯫ ꯑꯗꯨꯅ ꯃꯌꯥꯝ ꯒꯨꯋꯥꯍꯥꯇꯤꯗ ꯂꯥꯛꯄ ꯑꯣꯏꯔꯒꯗꯤ ꯂꯥꯛꯄꯤꯌꯨ꯫ ꯃꯃꯤꯡꯅ KM9 nest, ꯃꯐꯝꯅ ꯑꯝꯁꯤꯡ ꯖꯨꯔꯥꯕꯥꯠ꯫ ꯂꯣꯀꯦꯁꯟꯁꯤ ꯌꯥꯝꯅ ꯐꯖꯩ, ꯅꯦꯆꯔꯦꯂꯤ ꯕ꯭ꯂꯦꯁꯅꯤ꯫ ꯑꯦꯛꯆꯨꯋꯦꯂꯤ ꯑꯩ ꯂꯛꯀꯤꯅꯤ ꯃꯐꯝꯁꯦ ꯐꯪꯕ, ꯍꯥꯏꯗꯤ ꯃꯐꯝꯁꯨ ꯃꯊꯧꯅꯤ, ꯃꯐꯝꯗꯨꯒꯤ ꯃꯊꯛꯇ ꯑꯗꯩꯗꯤ ꯐꯨꯗ ꯑꯦꯟ ꯁꯔꯚꯤꯁ ꯑꯗꯨꯗꯤ ꯑꯩꯒꯤ ꯇꯔꯞꯇꯒꯤ, ꯃꯥꯏꯀꯩꯗꯒꯤ ꯑꯗꯨꯅ ꯑꯗꯨꯝ ꯇꯧꯕꯅꯦ꯫ ꯑꯗꯨꯒ ꯃꯐꯝꯁꯤꯒꯤ ꯌꯥꯝ ꯌꯨꯅꯤꯛ ꯑꯣꯏ꯫ ꯑꯝꯁꯤꯡ ꯇꯤ ꯏꯁꯇꯦꯠ ꯍꯥꯏꯅ ꯆꯥ ꯕꯒꯥꯟꯒꯤ ꯖꯁ ꯐ꯭ꯔꯟꯇꯅꯤ꯫ ꯑꯗꯨꯒꯩꯗꯤ ꯃꯅꯤꯡꯗ ꯂꯩꯔꯤꯕꯁꯤꯅ ꯋꯥꯏꯜ ꯂꯥꯏꯐ ꯁꯦꯡꯆꯨꯔꯤꯅꯤ꯫ ꯑꯗꯨꯅ ꯑꯗꯨꯒꯩꯗꯤ ꯅꯦꯆꯔꯦꯂꯤ ꯄꯨꯈ꯭ꯔꯤ ꯑꯅꯤ ꯑꯃꯁꯨ ꯂꯩ꯫ ꯑꯗ ꯏꯁꯤꯡꯁꯦ ꯀꯩꯗꯧꯉꯩꯗꯁꯨ ꯀꯪꯗꯦ, ꯃꯔꯝꯗꯤ ꯃꯁꯤꯗ ꯏꯐꯨꯠ ꯂꯩ꯫ ꯏꯐꯨꯠꯀꯤ ꯃꯔꯝꯅ ꯏꯚꯟ ꯋꯤꯟꯇꯔ ꯁꯤꯖꯟꯗꯁꯨ ꯏꯁꯤꯡꯁꯨ ꯐꯨꯜ ꯑꯞ ꯑꯣꯏꯅ ꯂꯩ꯫ ꯑꯗꯣ ꯑꯌꯨꯛ ꯅꯨꯡꯊꯤꯟꯒꯤ ꯑꯦꯝꯕꯤꯌꯦꯟꯁꯅ ꯑꯃꯨꯛ ꯃꯑꯣꯡ ꯑꯃꯗ ꯐꯖꯩ, ꯅꯨꯡꯗꯥꯡꯒꯤ ꯑꯦꯝꯕꯤꯌꯦꯟꯁꯅ ꯑꯃꯨꯛ ꯃꯑꯣꯡ ꯑꯃꯗ ꯐꯖꯩ꯫ ꯃꯔꯨꯑꯣꯏꯅ ꯅꯨꯡꯗꯥꯡꯒꯤ ꯑꯦꯝꯕꯤꯌꯦꯟꯁꯇꯗꯤ ꯀꯔꯤ ꯍꯥꯏꯒꯦꯗ, ꯃꯐꯝꯁꯦ ꯑꯀꯣꯏꯕꯁꯦ ꯗꯥꯔꯛ ꯑꯣꯏꯔꯒ ꯃꯌꯥꯏꯗ ꯂꯥꯏꯠ ꯀꯥꯞꯁꯜꯂꯦ, ꯑꯗꯩꯗꯤ ꯋꯥꯇꯔ ꯕꯣꯗꯤꯁꯀꯤ ꯔꯤꯐ꯭ꯂꯦꯛꯁꯟ ꯂꯩꯔꯦ꯫ ꯑꯗꯨꯒ ꯈ꯭ꯋꯥꯏꯗꯒꯤ ꯅꯨꯡꯉꯥꯏꯕꯗꯤ ꯑꯁꯤꯒ ꯏꯪꯕꯁꯦ, ꯇꯦꯝꯄꯔꯦꯆꯔꯁꯦ ꯁꯤꯇꯤꯗꯒꯤ 2 to 3 degree centigrade down ꯑꯣꯏꯅ ꯑꯣꯏꯕ꯫ ꯑꯗꯨꯈꯛ ꯑꯩ ꯍꯥꯏꯖꯅꯤꯡꯉꯤ꯫ ꯆꯥꯕ ꯊꯛꯄꯒꯤ ꯃꯇꯥꯡꯗꯗꯤ ꯑꯁꯤꯗ ꯑꯩꯅ ꯑꯣꯐꯔ ꯇꯧꯔꯤꯁꯦ ꯏꯟꯗꯤꯌꯟ ꯐꯨꯗ ꯑꯥꯏꯇꯦꯝꯁ, ꯑꯗꯨꯒꯩꯗꯤ Chinese food items, tandoor food items, ꯑꯗꯨꯒꯩꯗꯤ ꯑꯦꯊꯅꯤꯛ ꯀꯣ, ꯃꯌꯥꯝ ꯁꯨꯝ ꯁ꯭ꯋꯥꯏꯗ ꯅꯣꯔꯠ ꯏꯁꯀꯤ ꯑꯣꯏꯅ ꯄꯥꯝꯅꯕ ꯑꯩꯅ ꯑꯦꯊꯅꯤꯛ ꯐꯨꯗꯁꯨ ꯑꯦꯗ ꯇꯧꯔꯤ꯫ ꯍꯧꯖꯤꯛ ꯍꯧꯖꯤꯛ KM9 next ꯑꯃꯗꯤ ꯑꯣꯜꯔꯦꯗꯤ ꯂꯩꯔꯦ, ꯑꯃꯈꯛꯁꯨ ꯁꯥꯒꯠꯂꯦ, KM7 ꯍꯥꯏꯅ, KM7 ꯑꯝꯁꯤꯡ ꯍꯥꯏꯅ꯫ ꯃꯗꯨꯅ ꯑꯃꯨꯛ ꯑꯝꯁꯤꯡ ꯋꯥꯇꯔꯐꯣꯜꯒꯤ ꯃꯅꯥꯛꯇꯅꯤ꯫ ꯑꯗꯨꯗꯤ ꯊꯥ 2ꯃꯨꯛ 3ꯃꯨꯛ ꯆꯠꯂꯤ꯫ ꯁꯨꯝ ꯄꯤꯛꯑꯞ ꯂꯧꯔꯤ꯫ ꯅꯣꯡꯃ ꯅꯣꯡꯃꯒꯤ ꯃꯗꯨꯗ ꯑꯅꯧ ꯑꯅꯧꯕ ꯐꯤꯆꯔꯁ ꯑꯦꯗ ꯇꯧꯔꯤ꯫ ꯃꯦꯕꯤ ꯅꯦꯛꯁ ꯁꯤꯖꯟꯗ ꯃꯗꯨꯁꯨ ꯐꯨꯜ ꯐ꯭ꯂꯦꯖꯦꯗꯂꯤ ꯃꯥꯒꯤ ꯉꯁꯤ KM9 next ꯐꯖꯕ ꯎꯔꯤ ꯁꯨꯃꯥꯏꯅ ꯑꯗꯨꯁꯨ ꯎꯕ ꯐꯪꯒꯅꯤ ꯍꯥꯏꯅ ꯈꯜꯂꯤ꯫ ꯑꯚꯤꯖꯤꯠ ꯉꯁꯤ ꯏꯍꯥꯟ ꯍꯥꯟꯅ ꯎꯅꯕꯅꯤ꯫ ꯃꯤꯇꯩ ꯃꯆꯥ ꯑꯃ ꯑꯣꯏꯅ ꯑꯚꯤꯖꯤꯠꯅ ꯑꯩꯉꯣꯟꯗ ꯑꯦꯄ꯭ꯔꯣꯆ ꯇꯧꯔꯛꯄꯅꯤ꯫ ꯃꯁꯤ ꯌꯥꯝ ꯅꯨꯡꯉꯥꯏ꯫ ꯀꯩꯒꯤꯅꯣ ꯍꯥꯏꯔꯒꯗꯤ ꯑꯩꯍꯥꯛꯁꯨ ꯑꯣꯔꯒꯅꯥꯏꯖꯦꯁꯟ ꯑꯃ ꯌꯥꯎꯔꯤ꯫ ꯑꯗꯣ ꯑꯩꯈꯣꯏ ꯃꯤꯇꯩꯒꯤ ꯅꯦꯆꯔꯁꯦ ꯀꯔꯝꯍꯥꯏꯅ ꯇꯧꯒꯦ ꯍꯥꯏꯗ, ꯃꯤ ꯎꯔꯒ ꯃꯤ ꯀꯧꯅꯤꯡꯗꯕ ꯑꯗꯨꯒꯨꯝꯕ ꯅꯦꯆꯔ ꯂꯩꯕꯅꯤ꯫ ꯑꯗꯣ ꯃꯔꯨꯑꯣꯏꯅ ꯃꯩꯇꯩ ꯃꯆꯥ ꯑꯃꯅ ꯃꯩꯇꯩ ꯃꯆꯥ ꯑꯃ ꯀꯧꯅꯤꯡꯗꯕꯅꯤ꯫ ꯕꯠ ꯑꯚꯤꯖꯤꯠ ꯚꯦꯔꯤ ꯗꯤꯐ꯭ꯔꯦꯟꯠ꯫ ꯌꯥꯝꯅ ꯌꯥꯝꯅ ꯄꯦꯜꯂꯤ, ꯑꯩ ꯑꯦꯄ꯭ꯔꯤꯁꯤꯌꯦꯠ ꯇꯧꯔꯤ꯫ ꯑꯗꯨꯒꯤꯗꯃꯛ ꯑꯗꯨꯃꯥꯏꯅ ꯑꯩꯈꯣꯏ ꯃꯤꯇꯩ ꯃꯆꯥ ꯄꯨꯝꯅꯃꯛ ꯑꯗꯨꯃꯥꯏꯅ ꯑꯃꯒ ꯑꯃꯒ ꯎꯔꯁꯨ ꯑꯦꯠꯂꯤꯁ ꯀꯧꯅꯁꯤ, ꯉꯥꯡꯅꯁꯤ꯫ ꯏꯆꯤꯟ ꯏꯅꯥꯎꯃꯛ꯫ ꯏꯆꯤꯟ ꯏꯅꯥꯎꯃꯛ ꯑꯗꯨꯃꯥꯏꯅ ꯀꯣ꯫ ꯍꯥꯏꯗꯤ ꯍꯧꯖꯤꯛꯇꯤ ꯀꯔꯤ ꯍꯥꯏꯇꯥꯔꯦ, ꯋꯥꯔꯜ ꯏꯁ ꯇꯨ ꯁ꯭ꯃꯣꯜ꯫ ꯀꯗꯥꯏꯗ ꯀꯔꯤꯗ ꯑꯃꯒꯤ ꯑꯃꯒꯤ ꯀꯔꯤ ꯃꯇꯦꯡ ꯄꯥꯡꯅꯕ꯫ ꯍꯧꯖꯤꯛꯇꯤ ꯁꯦꯝꯅꯤ, ꯑꯩꯒꯤ ꯑꯁꯤꯒꯗꯁꯨ ꯄ꯭ꯔꯤꯟꯁꯤꯄꯜ ꯑꯃꯠꯇꯅꯤ꯫ ꯍꯥꯟꯅꯗꯤ Yes, one Ambani can do everything, one Adani can do everything ꯍꯥꯏꯕꯒꯤ ꯃꯃꯥꯡꯉꯩꯗ ꯑꯗꯨꯃꯥꯏꯅ ꯀꯟꯁꯦꯞ ꯑꯃ ꯂꯩꯔꯝꯃꯤ꯫ ꯕꯠ ꯍꯧꯖꯤꯛꯇꯤ it's a team work, synergy ꯃꯊꯧ ꯇꯥꯏ, ꯀꯣꯂꯥꯕꯣꯔꯦꯁꯟ ꯃꯊꯧ ꯇꯥꯏ꯫ ꯑꯗꯨꯅ ꯑꯩꯒꯤ ꯁꯤꯗ ꯂꯩꯔꯤꯕ ꯁ꯭ꯇꯥꯐꯁꯤꯡꯁꯤꯁꯨ ꯑꯗꯨꯒꯤ ꯚꯦꯂꯨꯁꯇ ꯑꯩ ꯍꯥꯏꯕꯅꯤ, ꯃꯌꯥꯝ ꯄꯨꯟꯅ ꯁꯨꯁꯤ ꯑꯦꯁ ꯑꯦ ꯐꯦꯃꯤꯂꯤ꯫ ꯑꯗꯨꯃꯥꯏꯅ ꯅꯈꯣꯏꯒꯤ ꯑꯦꯛꯁꯄꯤꯔꯤꯌꯦꯟꯁꯁꯨ ꯁꯨꯃꯥꯏꯅ ꯐꯪꯉꯝꯒꯅꯤ ꯃꯥꯜꯂꯤ꯫ ꯌꯥꯝ ꯅꯨꯡꯉꯥꯏ, ꯌꯥꯝ ꯅꯨꯡꯉꯥꯏ꯫ ꯋꯥꯔꯝ ꯑꯦꯝꯕꯤꯌꯦꯟꯁ ꯀꯣ꯫ ꯑꯉꯥꯡꯁꯤꯡ ꯑꯗꯩꯗꯤ ꯋꯦꯇꯔꯁꯤꯡꯅꯁꯨ ꯇꯧꯔꯤꯕ ꯃꯑꯣꯡꯁꯦ ꯌꯥꯝ ꯄꯦꯜꯂꯦ ꯍꯥꯏꯕ ꯇꯥꯔꯦ꯫ ꯑꯗꯨꯗꯒꯤꯗꯤ ꯑꯩꯈꯣꯏꯒꯤ ꯍꯋꯥꯏ ꯊꯣꯡꯕꯁꯦ ꯌꯨꯝꯗ ꯆꯥꯕꯗꯧꯅ ꯇꯧꯋꯦ ꯍꯥꯏꯕ ꯇꯥꯔꯦ꯫ ꯉꯁꯥꯏ ꯑꯩꯅ ꯆꯥꯕ ꯀꯥꯟꯗꯁꯨ ꯌꯥꯝ ꯍꯥꯎꯕ ꯍꯥꯏꯇꯥꯔꯦ꯫ ꯑꯗꯨꯅ ꯐ꯭ꯂꯦꯕꯔꯁꯦ ꯑꯗꯨꯝ ꯈꯔ ꯇꯣꯡꯉꯥꯜꯂꯦ꯫ ꯑꯗꯩꯗꯤ ꯗꯗꯥ ꯑꯩꯈꯣꯏꯁꯨ ꯑꯗꯨꯝ ꯑꯗꯨ ꯌꯦꯡꯉꯝꯗꯣꯏꯅꯦꯕ, ꯊꯣꯡ ꯊꯥꯛꯄ ꯃꯤ ꯂꯥꯛꯄ ꯀꯥꯟꯗ, ꯅꯠꯇ꯭ꯔꯥꯅꯦ? ꯌꯦꯁ, ꯑꯩꯈꯣꯏ ꯐꯤꯗꯕꯦꯛ ꯂꯧꯔꯤꯕꯅꯤ꯫ ꯌꯥꯝ ꯅꯨꯡꯁꯤ, ꯌꯥꯝ ꯅꯨꯡꯉꯥꯏ꯫ ꯉꯁꯤ ꯑꯩꯈꯣꯏꯒꯤ ꯃꯩꯇꯩ ꯑꯃ ꯑꯣꯏꯔꯒ ꯗꯗꯥꯅ ꯁꯨꯃꯥꯏꯅ ꯀꯟꯅ ꯍꯣꯠꯅꯕꯤꯕꯒꯤ ꯉꯁꯤ ꯁꯛꯁꯦꯁ ꯑꯣꯏꯕꯅꯦ ꯍꯥꯏꯕ ꯇꯥꯔꯦ꯫ ꯆꯍꯤ ꯑꯃ ꯐꯥꯕꯒꯤ congratulation. Thank you so much, thank you so much. ꯑꯇꯩꯁꯨ Thank you, Rakesh. ꯑꯇꯩꯁꯨ ꯃꯥꯏ ꯄꯥꯛꯄ ꯑꯣꯏꯕꯤꯌꯨꯀꯣ꯫ ꯑꯣꯏꯃꯤꯟꯅꯁꯤ꯫ ꯑꯩ ꯈꯛꯇ ꯑꯣꯏꯔꯒ ꯌꯥꯗꯦ꯫ ꯍꯣꯏ, ꯍꯣꯏ꯫ ꯑꯣꯏꯃꯤꯟꯅꯁꯤ꯫ ꯑꯩꯅ ꯑꯗꯨꯅ ꯉꯁꯤ ꯃꯦꯁꯦꯖ ꯑꯁꯦ ꯄꯤꯖꯔꯤꯁꯦ ꯑꯩꯈꯣꯏꯒꯤ ꯐ꯭ꯔꯦꯟ ꯁꯥꯔꯀꯜꯁꯤꯡ ꯈꯪꯗꯦ, ꯑꯩꯒꯤ ꯁꯕꯁꯀ꯭ꯔꯥꯏꯕꯔꯁꯤꯡꯅ ꯒꯨꯍꯥꯇꯤꯗ ꯀꯣꯏꯔꯛꯄ ꯀꯥꯟꯗ ꯁꯣꯏꯗꯅ ꯂꯥꯛꯄꯤꯔꯒ ꯉꯥꯏꯍꯥꯛꯇꯪ ꯔꯤꯂꯦꯛꯁ ꯇꯧꯕꯤꯕꯀꯣ꯫ ꯕꯤꯖꯤ ꯂꯥꯏꯐꯇ ꯂꯣꯏ ꯕꯤꯖꯤ ꯑꯣꯏꯅꯩ꯫ ꯑꯗꯨꯅ ꯑꯩꯁꯨ ꯍꯧꯖꯤꯛ ꯃꯃꯥꯁꯨ ꯃꯁꯥ ꯈꯔ ꯉꯝꯗꯦꯀꯣ꯫ ꯑꯩꯁꯨ ꯃꯥꯏꯟꯁꯦ ꯌꯥꯝ ꯅꯨꯡꯉꯥꯏꯇꯅ ꯂꯩꯅꯤ꯫ ꯃꯣꯏꯅ ꯉꯁꯤ ꯄꯨꯔꯛꯑꯒ ꯁ꯭ꯋꯥꯏꯗ ꯐꯝꯕꯁꯦ ꯋꯥꯈꯜꯁꯦ ꯌꯥꯝ ꯐ꯭ꯔꯦꯁ ꯑꯣꯏ ꯍꯥꯏꯕ ꯇꯥꯔꯦ꯫ ꯌꯥꯝ ꯅꯨꯡꯉꯥꯏ꯫ ꯗꯗꯥꯗꯣ ꯑꯗꯨ ꯄꯨ ꯂꯥꯛꯏꯅꯦ꯫ ꯈꯪꯉꯦ, ꯈꯪꯉꯦ꯫ ꯑꯗꯨꯒꯤꯗꯃꯛꯇꯅꯦ꯫ ꯌꯥꯝ ꯅꯨꯡꯉꯥꯏ ꯍꯥꯏꯕ ꯇꯥꯔꯦ, ꯃꯩꯇꯩ ꯑꯃꯅ ꯁꯨꯃꯥꯏꯅ ꯗꯗꯥ ꯑꯩꯈꯣꯏꯅ ꯇꯧꯕꯤꯔꯝꯕꯁꯦ꯫ ꯑꯗꯨꯅ ꯑꯩ ꯐ꯭ꯔꯦꯟ ꯁꯥꯔꯀꯜꯁꯦ ꯑꯩꯒꯤ ꯃꯌꯥꯡꯁꯨ ꯌꯥꯝ ꯌꯥꯎꯕꯅꯤꯅ ꯍꯤꯟꯗꯤꯗ ꯃꯇꯦꯛ ꯑꯃꯇꯪ ꯍꯥꯏꯖꯒꯦꯕꯀꯣ ꯑꯩꯒꯤ ꯂꯣꯟꯗꯒꯤ꯫ भैया जो है वो भी हम लोग के कास्ट से बिलोंग करता है, इसलिए और अच्छा लगा मुझे यहाँ पे आके। और यहाँ पे जो हॉस्पिटैलिटी है वो बहुत बढ़िया है, और डिशेस भी बहुत, आइटम भी इतना टेस्टी है, मैं बता नहीं सकता। आप लोग आइए, ट्राई कीजिए, तब पता चलेगा। तो गुवाहाटी से बहुत 9 किलोमीटर है हम ना। हाँ, सिटी बाउंड्री। सिटी बाउंड्री से ना। और यहाँ का मतलब वेदर थोड़ा सा अलग है सिटी से। यहाँ पे बहुत शांत है और मतलब ठंड भी है थोड़ा बहुत। वहाँ पे बड़ा गर्मी है सिटी में। तो बहुत अच्छा लगा आज, और आप लोग भी उम्मीद करते हैं कि यहाँ पे ज़रूर विजिट करेंगे। ꯃꯌꯥꯝꯁꯨ ꯂꯥꯛꯄ ꯀꯥꯟꯗꯀꯣ, ꯒꯨꯍꯥꯇꯤ ꯂꯥꯛꯀꯥꯟꯗ ꯗꯗꯥꯒꯤ ꯔꯤꯖꯣꯔꯠꯇ ꯀꯣꯏꯕꯤꯔꯛꯑꯣ꯫ ꯌꯥꯝ ꯅꯨꯡꯉꯥꯏ, ꯌꯥꯝ ꯅꯨꯡꯁꯤ꯫ ꯑꯩꯅ ꯗꯗꯥꯅ ꯆꯤꯜꯂꯝꯃꯒꯁꯨ ꯐꯠ ꯂꯥꯎꯅ ꯃꯇꯝ ꯐꯪꯉꯒ ꯑꯩꯈꯣꯏꯅ ꯎꯅꯕ ꯐꯪꯕꯁꯦ ꯌꯥꯝ ꯅꯨꯡꯉꯥꯏꯕ ꯇꯥꯔꯦ꯫ ꯃꯊꯪꯗ ꯑꯃꯨꯛ ꯂꯥꯛꯀꯦ ꯗꯗꯥ, ꯌꯥꯝ ꯅꯨꯡꯉꯥꯏꯖꯔꯦ꯫ ꯌꯥꯝ ꯅꯨꯡꯉꯥꯏꯔꯦ, ꯑꯗꯨꯗꯤ ꯑꯇꯩꯁꯨ ꯃꯥꯏ ꯄꯥꯛꯄ ꯑꯣꯏꯕꯤꯌꯨ ꯗꯗꯥ꯫ Yeah. Thank you. All the best to you. Okay. Yeah, bye. Bye. Bye bye.